ꯅꯣꯏꯅ ꯐꯥꯒꯦꯁꯨ ꯐꯥꯎ, ꯄꯨꯟꯒꯦꯁꯨ ꯄꯨꯜꯂꯨ, ꯅꯣꯏ ꯍꯥꯠꯀꯦꯁꯨ ꯍꯥꯠꯂꯨ, ꯅꯣꯏ ꯇꯧꯅꯤꯡꯕ ꯇꯧ, ꯀꯩꯁꯨ ꯀꯥꯏꯗꯦ꯫ ꯑꯗꯨꯒ ꯑꯩꯈꯣꯏ ꯄꯨꯂꯤꯁꯁꯤꯡꯁꯦ ꯑꯩꯈꯣꯏ ꯂꯩꯕꯥꯛꯀꯤꯅꯤ ꯅꯠꯇ꯭ꯔꯣ? ꯑꯩꯈꯣꯏ ꯍꯣꯠꯅꯩꯁꯦ ꯄꯨꯂꯤꯁꯀꯤ ꯁꯔꯨꯛ ꯌꯥꯎꯗꯕ꯭ꯔꯣ? ꯄꯨꯂꯤꯁꯅ ꯁꯤꯗꯩꯁꯤꯗ ꯑꯁꯨꯛ ꯌꯥꯝ ꯇꯝꯊꯤꯔꯤꯁꯦ ꯀꯩꯒꯤꯅꯣ? ꯍꯣꯡꯒꯤ ꯃꯈꯥꯗ ꯂꯩ ꯄꯨꯂꯤꯁꯅ ꯑꯁꯨꯛ ꯌꯥꯝ ꯇꯝꯊꯤꯔꯒꯗꯤ ꯑꯩꯈꯣꯏ ꯁ꯭ꯇ꯭ꯔꯥꯏꯛ ꯇꯧꯒꯦ ꯍꯥꯏꯔꯗꯤ ꯐꯥꯎ ꯌꯥꯏꯑꯕ꯫ ꯄ꯭ꯔꯣꯇꯦꯁ ꯃꯆꯥ ꯑꯃ ꯇꯧꯕꯗ ꯁꯨꯃꯥꯏꯅ ꯊꯤꯔꯗꯤ ꯀꯃꯥꯏꯅ ꯌꯥꯗꯣꯏꯅꯣ ꯍꯥꯏꯕ? ꯄ꯭ꯔꯣꯇꯦꯁ ꯇꯧꯕꯗꯣ ꯔꯦꯁꯇ꯭ꯔꯤꯛꯁꯟ ꯂꯩꯕꯅꯤꯅ, ꯄ꯭ꯔꯣꯇꯦꯁꯟꯁꯦ ꯑꯀꯥꯏꯕ ꯄ꯭ꯔꯣꯇꯦꯁꯟ ꯅꯠꯆꯗꯦ ꯍꯥꯏꯕꯅꯦ ꯑꯩꯈꯣꯏ꯫ ꯅꯪꯅ, ꯅꯣꯏꯅ ꯀꯥꯏꯗꯦ ꯍꯥꯏꯕꯗꯣ, ꯑꯗꯨ ꯍꯥꯟꯅ ꯄꯣꯠꯇꯣ ꯚꯦꯔꯤꯐꯥꯏ ꯇꯧ ꯍꯥꯏꯕꯅꯤꯗ꯫ ꯅꯠꯇꯦ, ꯁꯥꯔ, ꯑꯩꯈꯣꯏꯅ ꯁꯥꯔꯗ ꯃꯇꯝ ꯂꯧꯗꯣꯏꯁꯤ ꯌꯥꯝ ꯃꯇꯝ ꯌꯥꯝ ꯁꯥꯡꯕ ꯃꯇꯝ ꯅꯠꯇꯦ꯫ ꯅꯠꯇꯦ, ꯄꯤꯁꯐꯨꯜ ꯄ꯭ꯔꯣꯇꯦꯁꯅꯤ, ꯑꯗꯨꯒ ꯄꯤꯁꯐꯨꯜ ꯄ꯭ꯔꯣꯇꯦꯁ꯫ ꯑꯝꯇ ꯍꯦꯟꯗꯣꯔꯛꯀꯅꯨ, ꯍꯦ, ꯊꯣꯛꯀꯅꯨ, ꯍꯦ, ꯆꯪꯉꯨ, ꯆꯪꯉꯨ꯫ ꯃꯦꯟꯃꯥꯔꯗ ꯍꯧꯖꯤꯛ ꯂꯝ ꯈꯣꯝꯖꯤꯜꯂꯤꯕ! ꯃꯦꯟꯃꯥꯔꯗ ꯂꯝ ꯈꯣꯝꯖꯤꯜꯂꯤꯕ! ꯃꯅꯤꯄꯨꯔꯒꯤ ꯂꯝ! ꯃꯅꯤꯄꯨꯔꯒꯤ ꯂꯝ! ꯃꯅꯤꯄꯨꯔꯒꯤ ꯂꯝ ꯃꯆꯦꯠ ꯑꯃꯠꯇ! ꯃꯅꯤꯄꯨꯔꯒꯤ ꯂꯝ ꯃꯆꯦꯠ ꯑꯃꯠꯇ! ꯅꯠꯇꯦꯕ, ꯑꯩꯅ ꯍꯥꯏꯁꯤꯅ ꯄꯔꯃꯤꯁꯟ ꯄꯤꯗꯕꯗꯣ, ꯄꯤꯗꯕꯒꯤ against why permission was not given ꯍꯥꯏꯕꯗꯣ ꯊꯥꯕꯤꯌꯨ ꯍꯥꯏꯕꯅꯤꯗ꯫ ꯑꯗꯨꯒꯤ ꯃꯇꯨꯡꯗꯨꯗ ꯗꯦꯃꯣꯀ꯭ꯔꯦꯁꯤꯁꯦ ꯀꯩꯗ ꯂꯩꯔꯒꯦꯕ ꯑꯗꯨꯗꯤ? ꯗꯦꯃꯣꯀ꯭ꯔꯦꯁꯤꯅꯤ ꯑꯗꯨ ꯍꯥꯏꯔꯤꯁꯦ꯫ ꯅꯣꯏ ꯍꯥꯏꯅꯈꯤꯕ ꯋꯥꯗꯣ ꯉꯥꯛꯇꯦ꯫ ꯐꯥꯔꯒꯦ ꯍꯥꯏꯕꯗꯣ ꯐꯥꯕꯤꯌꯨ꯫ ꯌꯥꯗꯦ, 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 ꯌꯥꯗꯦ꯫ ꯄꯔꯃꯤꯁꯟ ꯄꯨꯊꯣꯔꯛꯑꯣ꯫ ꯑꯩꯈꯣꯏ ꯂꯩꯕꯥꯛꯁꯤ ꯃꯥꯡꯅꯅꯕ ꯌꯨꯁꯦꯝꯅ ꯀꯩꯗꯧꯉꯩꯗ ꯇꯧꯔꯣꯏ꯫ ꯉꯝꯈꯩ ꯀꯥꯏꯕ ꯌꯥꯔꯣꯏ꯫ ꯃꯅꯤꯄꯨꯔ ꯃꯔꯝ ꯀꯥꯏꯕ ꯌꯥꯔꯣꯏꯅ ꯁꯦꯝꯈꯤꯕ ꯌꯨꯁꯦꯝꯅꯤ꯫ ꯑꯩꯈꯣꯏ ꯀꯩꯁꯨ ꯀꯥꯏꯗꯦ꯫ ꯑꯗꯣ ꯑꯩꯈꯣꯏꯗ ꯍꯧꯖꯤꯛꯁꯦ ꯃꯌꯥꯝ ꯁꯤꯅꯤꯡꯉꯤꯕ ꯃꯌꯥꯝꯁꯦ ꯄꯔꯦꯡ ꯁꯥ ꯊꯥꯗꯣꯔꯛꯎꯔꯣ? ꯑꯗꯨ ꯑꯣꯏꯗꯤ ꯃꯌꯥꯝꯁꯦ ꯍꯥꯠꯂꯒꯦ ꯍꯥꯏꯔꯣ? ꯑꯗꯩ ꯅꯣꯏꯅ ꯉꯝꯃꯦ ꯇꯧꯔꯣꯅꯦ, ꯑꯩꯈꯣꯏ ꯁꯤꯅꯤꯡꯉꯤꯕ ꯃꯤꯁꯤꯡ ꯊꯥꯗꯣꯔꯛꯑꯣꯔꯣ? ꯃꯤ 100ꯒꯤ ꯃꯊꯛꯇ ꯁꯦꯗꯨꯜꯗ ꯂꯩꯌꯦ꯫ ꯑꯩꯈꯣꯏ ꯃꯤꯁꯤꯡꯗꯣ ꯂꯣꯏ ꯍꯥꯠꯂꯒꯦ ꯍꯥꯏꯔꯣ? ꯄꯔꯃꯤꯠ ꯑꯃꯇꯪ ꯂꯧꯔꯒ ꯇꯧꯁꯦꯕ꯫ ꯄꯔꯃꯤꯠ ꯑꯃꯇꯪ ꯂꯧꯔꯒ ꯁꯤ ꯁꯣꯝꯕꯨꯡ ꯆꯠꯁꯦ ꯍꯥꯏꯕꯗ ꯑꯩꯈꯣꯏ ꯅꯥꯀꯟꯗ ꯌꯥꯎꯗꯦ꯫ ꯅꯠꯇꯦꯗ, ꯆꯠꯀꯦ ꯍꯥꯏꯕ ꯅꯠꯇꯦ꯫ ꯆꯠꯂꯒꯁꯨ ꯑꯩꯈꯣꯏ ꯒꯥꯔꯗ ꯇꯥꯔ ꯆꯠꯀꯦ ꯍꯥꯏꯕ꯫ ꯄꯔꯃꯤꯠ ꯌꯥꯎꯔꯒꯗꯤ ꯅꯣꯏ ꯇꯧꯒꯦꯕ꯫ ꯁꯤꯒꯤ ꯄꯣꯠꯁꯤ ꯈꯤꯇꯪ ꯅꯠꯇꯦ, ꯑꯩꯈꯣꯏ ꯔꯦꯂꯤ ꯆꯠꯀꯦ ꯍꯥꯏꯕ ꯅꯠꯇꯦ, ꯑꯩꯈꯣꯏ ꯄꯤꯁ ꯑꯣꯏꯅ ꯉꯥꯏꯍꯥꯛ ꯐꯝꯒꯦ ꯍꯥꯏꯕꯅꯤ꯫ ꯀꯩꯗꯧꯔꯒꯦ? ꯄꯔꯃꯤꯠ ꯂꯧꯕ ꯍꯥꯏꯕꯁꯤꯁꯨ ꯁꯔꯀꯥꯔꯒꯤꯗꯤ ꯃꯤ ꯃꯉꯥ ꯅꯠꯇ꯭ꯔꯒ 10꯫ ꯑꯗꯣ ꯑꯗꯨꯗꯤ ꯑꯩꯈꯣꯏ ꯍꯥꯏꯅꯔꯁꯦꯕ, ꯉꯁꯤ ꯄ꯭ꯔꯦꯁ ꯃꯃꯥꯡꯁꯤꯗ ꯉꯁꯤ ꯂꯩꯕꯥꯛꯁꯦ ꯊꯨꯒꯥꯏꯕꯗ, ꯉꯝꯈꯩꯁꯦ ꯊꯨꯒꯥꯏꯕꯗ ꯈꯣꯡꯒꯤ ꯃꯈꯥꯗ ꯂꯩꯕ ꯄꯨꯂꯤꯁꯁꯤꯡꯅ ꯁꯞꯄꯣꯔꯠ ꯇꯧꯏ ꯍꯥꯏꯕꯁꯦ ꯍꯪꯕ ꯌꯥꯕ ꯀꯣꯏꯁꯟ ꯌꯧꯔꯛꯑꯦꯕ꯫ ꯑꯗꯨ ꯌꯥꯅꯤꯡꯕ꯭ꯔꯥ ꯍꯥꯏꯕ? ꯁꯞꯄꯣꯔꯠ ꯇꯧꯋꯦ ꯍꯥꯏꯕꯁꯦ ꯑꯗꯨꯃꯥꯏꯅ ꯍꯥꯏꯕꯁꯨ ꯍꯥꯏꯕ ꯌꯥꯔꯣꯏꯀꯣ꯫ ꯃꯔꯝꯗꯤ ꯀꯔꯤ ꯕꯦꯁꯤꯁ ꯍꯥꯏꯗꯣꯏꯅꯣ? ꯑꯩꯈꯣꯏꯗꯤ ꯔꯨꯜꯗꯣ ꯉꯁꯥꯏꯒꯤ ꯔꯦꯁꯇ꯭ꯔꯤꯛꯁꯟ ꯂꯩꯕꯗꯨꯒꯤ ꯔꯨꯜ ꯚꯥꯏꯑꯣꯂꯦꯠ ꯇꯧꯕꯤꯔꯦ꯫ ꯑꯩꯈꯣꯏ ꯄꯤꯄꯜꯁꯀꯤ ꯁꯤꯚꯤꯜ ꯁꯣꯁꯥꯏꯇꯤ ꯑꯣꯔꯒꯅꯥꯏꯖꯦꯁꯟꯅ ꯑꯩꯈꯣꯏ ꯆꯍꯤ 20 ꯄꯨꯔꯕ ꯑꯩꯈꯣꯏ ꯍꯥꯏꯕ ꯌꯥꯕ ꯆꯤꯐ ꯃꯤꯅꯤꯁꯇꯔ, ꯑꯦꯛꯁꯇꯔꯅꯦꯜ ꯑꯦꯐꯤꯌꯔꯁ ꯃꯤꯅꯤꯁꯇꯔ, ꯑꯩꯈꯣꯏ ꯍꯥꯏꯕ ꯌꯥꯕ ꯍꯥꯏꯕ꯫ ꯒꯦꯗꯔꯤꯡ ꯇꯧꯔꯒꯅꯦ, ꯒꯦꯗꯔꯤꯡ ꯇꯧꯔꯒ ꯆꯤꯡꯁꯤꯜꯂꯣ꯫ ꯂꯥꯛꯄ ꯅꯠꯇꯦ ꯍꯥꯏꯕ꯫ ꯑꯗꯨꯅ ꯃꯤ ꯔꯦꯂꯤ ꯂꯥꯛꯄ ꯅꯠꯇꯦ, ꯑꯃ ꯇꯧꯕ ꯅꯠꯇꯦ꯫ ꯅꯠꯇꯦ, ꯔꯦꯂꯤ ꯂꯥꯛꯄ ꯑꯣꯏꯗꯤ ꯀꯥꯞꯄ ꯌꯥꯏꯑꯕ꯫ ꯅꯠꯇꯦ, ꯔꯦꯂꯤ ꯂꯥꯛꯄ ꯑꯣꯏꯗꯤ ꯀꯥꯞꯄ ꯌꯥꯏꯑꯕ꯫ ꯅꯣꯇꯤꯁ ꯃꯆꯥ ꯐꯪꯉꯦ, ꯑꯗꯨ ꯀꯥꯞꯄꯤ ꯀꯩꯒꯤꯅꯣ ꯍꯥꯏꯗꯤ? ꯅꯣꯏ ꯄꯔꯃꯤꯁꯟ ꯌꯥꯎꯗ꯭ꯔꯗꯤ ꯇꯧꯅꯨ ꯍꯥꯏꯔꯣ꯫ ꯑꯍꯜ ꯒ꯭ꯌꯥꯟ ꯇꯥꯕꯤꯌꯣ꯫ ꯑꯍꯜ ꯂꯥꯛꯀꯅꯤ꯫ ꯑꯍꯜ ꯑꯣꯏꯅ ꯒ꯭ꯌꯥꯟ ꯇꯥꯕꯤꯌꯣ꯫ ꯂꯩꯕꯥꯛ ꯊꯨꯒꯥꯏꯕꯗ ꯑꯍꯟ ꯌꯥꯎꯕꯤꯒꯅꯨ꯫ ꯌꯥꯔꯦ, ꯂꯣꯏꯁꯤꯟꯕꯤꯔꯣ, ꯌꯥꯔꯦ꯫ ꯂꯩꯕꯥꯛꯀꯤ ꯁꯞꯄꯣꯔꯠ ꯑꯗꯨꯃꯥꯏꯅ ꯇꯧꯕꯤꯅꯣꯕ꯫ ꯌꯥꯔꯦ, ꯌꯥꯔꯦ, ꯂꯣꯏꯁꯤꯟꯕꯤꯔꯣ꯫ ꯂꯣꯏꯁꯤꯟꯕꯤꯔꯣ, ꯌꯥꯔꯦ꯫ ꯑꯩꯈꯣꯏꯅ ꯐꯝꯕ ꯌꯥꯕ ꯅꯠꯇꯦ꯫ ꯌꯥꯔꯦ, ꯂꯣꯏꯁꯤꯟꯕꯤꯔꯣ꯫ ꯑꯩꯈꯣꯏ ꯁꯣꯗꯤ꯫ ꯑꯣꯖꯥ, ꯆꯪꯁꯤꯜꯂꯛꯎꯅꯦ꯫ ꯀꯦꯃꯦꯔꯥ ꯄꯥꯏꯔ ꯃꯅꯨꯡ ꯂꯩꯔꯤꯅꯣ? ꯀꯦꯃꯦꯔꯥ ꯄꯥꯏꯔ ꯃꯅꯤꯡ ꯂꯩꯔꯤꯗꯨ ꯀꯩꯒꯤꯅꯣ? ꯑꯁꯛ ꯒ꯭ꯌꯥꯟ ꯇꯥꯗꯕ꯫ ꯑꯗꯨ ꯒ꯭ꯌꯥꯁ ꯇꯧꯁꯨ ꯅꯝꯃꯣꯅ꯫ ꯆꯤꯡꯒꯤ ꯂꯝꯗ ꯇꯨꯃꯤꯟ ꯂꯩꯌꯣ꯫ ꯆꯤꯡꯒꯤ ꯂꯝꯗ ꯇꯨꯃꯤꯟ ꯂꯩꯌꯣ꯫ ꯆꯤꯡꯒꯤ ꯂꯝꯗ ꯅꯈꯨꯠ ꯂꯩꯌꯣ꯫ ꯅꯠꯇꯦꯗ, ꯅꯠꯇꯦ, ꯃꯤꯅꯤꯠ 2ꯒꯤ ꯍꯥꯏꯅ ꯂꯣꯏꯔꯕꯅꯦ꯫ ꯍꯥꯏꯅ ꯂꯣꯏꯔꯕꯅꯦ, ꯃꯤꯅꯤꯠ 2 ꯂꯧꯔ ꯂꯣꯏꯁꯤꯜꯂꯒꯦꯔꯥ? ꯑꯩꯈꯣꯏ ꯁꯦꯔꯤꯁ ꯑꯣꯐ ꯈꯣꯡꯖꯪꯁꯦ ꯑꯩꯈꯣꯏ ꯍꯟꯗ꯭ꯔꯤ ꯐꯥꯎ, ꯑꯩꯈꯣꯏꯒꯤ ꯄꯥꯟꯗꯝ ꯐꯪꯗ꯭ꯔꯤ ꯐꯥꯎꯕ ꯆꯪꯁꯤꯟꯒꯅꯤ꯫ ꯑꯩꯈꯣꯏ ꯍꯌꯦꯡ ꯀꯩꯊꯦꯜꯒꯤ ꯃꯐꯝ ꯈꯨꯗꯤꯡꯃꯛꯇ ꯇꯧꯒꯅꯤ꯫ ꯏꯃꯥ ꯀꯩꯊꯦꯜ ꯑꯍꯨꯝ ꯃꯔꯤ, ꯃꯤ 3,000-4,000ꯅ ꯇꯧꯒꯅꯤ꯫ ꯄꯨꯂꯤꯁꯅ ꯊꯤꯡꯁꯅꯨ, ꯄꯨꯂꯤꯁꯅ ꯊꯤꯡꯈꯤꯕꯁꯤꯗ ꯀꯌꯥꯝ ꯌꯦꯡꯒꯦ? ꯑꯗꯨꯒ ꯑꯩꯈꯣꯏꯁꯨ ꯁꯤꯔꯁꯨ ꯁꯤꯗꯣꯛꯀꯅꯤ꯫ ꯑꯩꯈꯣꯏꯒꯤ ꯁꯤꯒꯗꯕ ꯃꯤꯁꯤꯡꯁꯦ, ꯑꯩꯈꯣꯏ ꯃꯤ ꯀꯌꯥ ꯁꯦꯔꯤꯁꯇ ꯂꯩ ꯍꯥꯏꯕꯁꯦ ꯑꯩꯈꯣꯏ ꯃꯊꯪ ꯃꯊꯪ ꯊꯥꯗꯣꯔꯀꯥꯟꯗ ꯃꯤꯁꯤꯡꯗꯣ ꯃꯗꯨ ꯁꯤꯔꯕ ꯃꯇꯝꯗ ꯃꯤꯁꯤꯡꯗꯨꯒꯤ ꯁꯤꯕꯒꯤ ꯔꯦꯁꯄꯣꯟꯁꯤꯕꯜꯁꯦ ꯄꯨꯂꯤꯁꯅ ꯂꯧꯒꯗꯕꯅꯤ, ꯂꯩꯉꯥꯛꯅ ꯂꯧꯒꯗꯕꯅꯤ ꯍꯥꯏꯕꯁꯦ ꯃꯤꯌꯥꯝꯗ ꯊꯝꯖꯔꯤ꯫ ꯑꯗꯨꯒ ꯑꯩꯈꯣꯏ ꯃꯣꯏꯅ ꯍꯦꯟꯖꯜꯂꯒꯗꯤ ꯉꯁꯤꯗꯒꯤꯅ ꯍꯞꯇꯥ ꯃꯅꯨꯡꯗ ꯃꯤ ꯁꯤꯅꯅꯕ ꯃꯤ ꯃꯁꯤꯡ ꯑꯩꯈꯣꯏꯗ ꯀꯌꯥ ꯂꯩꯒꯦ ꯑꯗꯣ ꯃꯤꯌꯥꯝꯗ ꯐꯣꯀꯁ ꯇꯧꯔꯛꯀꯅꯤ꯫ ꯃꯤ ꯁꯤꯅꯅꯕ ꯃꯤ ꯊꯥꯗꯣꯔꯛꯀꯅꯤ꯫ ꯑꯗꯨꯑꯣꯏꯗꯤ ꯃꯤ ꯍꯥꯠꯂꯤꯕꯁꯦ ꯀꯅꯥꯅꯣ? ꯂꯩꯉꯥꯛ ꯅꯠꯇ꯭ꯔ ꯄꯨꯂꯤꯁ ꯅꯠꯇ꯭ꯔꯣ? ꯑꯗꯨꯅ ꯂꯩꯉꯥꯛ ꯅꯠꯇ꯭ꯔꯒ ꯄꯨꯂꯤꯁꯅ ꯍꯥꯏꯔꯤꯕ ꯃꯤꯁꯤ ꯃꯤꯅꯥꯗꯨꯒꯤ ꯊꯣꯛꯄ ꯗꯥꯏꯇ ꯄꯨꯝꯅꯃꯛ ꯄꯨꯒꯗꯕꯅꯤ ꯍꯥꯏꯁꯦ ꯃꯤꯌꯥꯝꯗ ꯊꯝꯖꯔꯤ꯫ ꯑꯩꯈꯣꯏ ꯃꯇꯝ ꯆꯨꯞꯄꯗ ꯂꯦꯞꯀꯅꯤ꯫ ꯉꯝꯈꯩꯒꯤꯗꯃꯛꯇ ꯌꯨꯅꯥꯏꯇꯦꯗ ꯀꯃꯤꯇꯤ ꯃꯅꯤꯄꯨꯔ ꯂꯦꯞꯀꯅꯤ꯫ ꯑꯩꯈꯣꯏ ꯃꯗꯨꯒꯤꯗꯃꯛꯇ ꯑꯩꯈꯣꯏ ꯄꯥꯡꯒꯜ ꯄꯤꯔꯤ, ꯂꯩꯕꯥꯛ ꯃꯤꯌꯥꯝꯅ ꯄꯥꯡꯒꯜ ꯄꯤꯔꯤ꯫ ꯑꯩꯈꯣꯏ ꯑꯍꯟꯕ ꯂꯩꯔꯣꯏ꯫ ꯑꯗꯨꯒ ꯑꯩꯈꯣꯏꯒꯤ ꯃꯅꯤꯄꯨꯔꯒꯤ ꯂꯝ ꯍꯥꯟꯅꯁꯨ ꯀꯕꯣ ꯚꯦꯂꯤ ꯂꯝ ꯃꯥꯡꯕꯒꯤ ꯅꯤꯡꯗꯣꯟ ꯐꯣꯡꯉꯒ ꯂꯩꯔꯤꯉꯩꯁꯤꯗ ꯉꯁꯤꯁꯨ ꯃꯅꯤꯄꯨꯔꯒꯤ ꯑꯩꯈꯣꯏꯒꯤ 79 ꯐꯤꯂꯔꯗꯩꯅ 102 ꯐꯥꯎ ꯆꯠꯄ ꯃꯇꯝꯗ 5 ꯀꯤꯂꯣꯃꯤꯇꯔ ꯃꯥꯡꯕ, 2 ꯀꯤꯂꯣꯃꯤꯇꯔ ꯃꯥꯡꯕ, 3 ꯀꯤꯂꯣꯃꯤꯇꯔ ꯃꯥꯡꯕ ꯃꯥꯡꯉꯤꯕꯁꯤꯡ ꯑꯁꯦ ꯃꯁꯤ ꯑꯩꯈꯣꯏ ꯃꯈꯣꯏ ꯚꯦꯔꯤꯐꯤꯀꯦꯁꯟ ꯅꯠꯇ꯭ꯔꯒ ꯃꯐꯝꯁꯤꯡ ꯑꯗꯨꯗ ꯌꯦꯡꯁꯤꯜꯂꯨ ꯍꯥꯏꯕꯅꯦꯕ꯫ ꯑꯩꯈꯣꯏꯒꯤ ꯑꯦꯛꯁꯇꯔꯅꯦꯜ ꯑꯦꯐꯤꯌꯔꯁ ꯃꯤꯅꯤꯁꯇꯔꯁꯦ ꯑꯩꯈꯣꯏ ꯃꯇꯝ ꯑꯃꯒꯤ ꯑꯩꯈꯣꯏꯒꯤ ꯌꯨꯁꯦꯝꯒꯤ ꯃꯥ ꯑꯦꯛꯁꯄꯥꯔꯠꯅꯦꯕ, ꯕꯥꯎꯟꯗꯔꯤꯒꯤ ꯑꯦꯛꯁꯄꯥꯔꯠ ꯑꯣꯏꯔꯒ ꯃꯥꯅ ꯃꯉꯣꯟꯗ ꯑꯩꯈꯣꯏꯅ ꯍꯥꯏꯕ, ꯌꯥꯝꯕꯨꯡ RK Ranjan, ꯌꯥꯝꯕꯨꯡꯅ ꯉꯁꯤ ꯑꯦꯛꯁꯇꯔꯅꯦꯜ ꯑꯦꯐꯤꯌꯔꯁ ꯃꯤꯅꯤꯁꯇꯔ ꯑꯣꯏꯔꯕꯅꯤꯅ ꯆꯍꯤ ꯂꯤꯁꯤꯡ ꯂꯤꯁꯤꯡ ꯍꯤꯡꯉꯒ ꯂꯩꯍꯧꯔꯅꯤ꯫ ꯌꯥꯔꯒꯗꯤ ꯍꯥꯏꯔꯤꯕ ꯆꯌꯦꯠꯅꯔꯤꯕ ꯃꯐꯝꯁꯦ ꯑꯊꯨꯕ ꯃꯇꯝꯗ ꯂꯣꯏꯁꯤꯟꯕꯤꯌꯨ ꯍꯥꯏꯕ꯫ ꯃꯥꯅ ꯑꯩꯈꯣꯏ ꯑꯦꯗꯚꯥꯏꯖꯔ ꯌꯥꯎꯕꯗꯨꯗ ꯑꯩꯈꯣꯏ ꯑꯣꯛꯇꯣꯕꯔ ꯊꯥ ꯃꯅꯨꯡꯗ ꯚꯦꯔꯤꯐꯥꯏ ꯇꯧꯒꯅꯤ ꯍꯥꯏꯕꯅꯦꯕ꯫ ꯃꯥꯒꯤ ꯆꯍꯤ ꯂꯤꯁꯤꯡ ꯂꯤꯁꯤꯡ ꯍꯤꯡꯅꯅꯕ ꯑꯩꯈꯣꯏꯅꯁꯨ ꯃꯉꯣꯟꯗ ꯑꯩꯈꯣꯏꯒꯤ ꯌꯥꯝꯕꯨꯡꯅꯤ, ꯑꯩꯈꯣꯏꯒꯤ ꯏꯄꯥ ꯏꯄꯨꯅꯤ, ꯃꯉꯣꯟꯗ ꯑꯩꯈꯣꯏ ꯀꯂꯪꯀ ꯑꯃꯨꯛ ꯇꯧꯖꯕ ꯅꯠꯇꯦ꯫ ꯇꯧꯕꯇꯕꯨ ꯍꯧꯖꯤꯛꯁꯨ ꯑꯦꯛꯁꯇꯔꯅꯦꯜ ꯑꯦꯐꯤꯌꯔꯁ ꯃꯤꯅꯤꯁꯇꯔꯁꯦ ꯃꯥ ꯑꯣꯏꯔꯤꯕ, ꯅꯣꯔꯠ ꯏꯁꯇꯔꯟꯁꯦ ꯃꯥꯅ ꯄꯥꯏꯔꯤꯕ꯫ ꯍꯧꯖꯤꯛꯀꯤ ꯕꯔꯃꯥꯒ ꯑꯩꯈꯣꯏꯒ ꯆꯠꯂꯕ ꯑꯩꯈꯣꯏꯗ ꯁꯤꯗꯩꯁꯤꯗ ꯄꯨꯂꯤꯁ ꯈꯔ ꯊꯥꯖꯤꯜꯂꯒ ꯑꯩꯈꯣꯏꯒꯤ ꯑꯗꯨꯒꯨꯝꯂꯕ ꯗꯦꯃꯣꯀ꯭ꯔꯦꯇꯤꯛ ꯑꯣꯏꯕ ꯑꯩꯈꯣꯏꯒꯤ ꯆꯪꯁꯤꯜꯂꯤꯕ ꯑꯦꯖꯤꯇꯦꯁꯟꯁꯤꯗꯩꯁꯤꯗ ꯅꯝꯐꯨ ꯍꯥꯐꯨꯗ ꯇꯧꯒꯅꯤ ꯍꯥꯏꯔꯒꯗꯤ ꯄꯨꯂꯤꯁꯁꯤꯡꯗꯣ ꯑꯩꯈꯣꯏꯅ ꯉꯁꯤ ꯍꯥꯏꯒꯅꯤ, ꯉꯁꯤ ꯆꯤꯐ ꯃꯤꯅꯤꯁꯇꯔꯗ ꯉꯁꯤ ꯑꯍꯦꯟꯕ ꯄꯨꯂꯤꯁ ꯈꯔ ꯌꯥꯎꯏ, ꯑꯍꯦꯟꯕ ꯄꯨꯂꯤꯁꯁꯤꯡꯗꯣ ꯁꯁꯄꯦꯟ ꯇꯧꯗ꯭ꯔꯗꯤ ꯑꯩꯈꯣꯏ ꯑꯦꯖꯤꯇꯦꯁꯟ ꯍꯜꯂꯣꯏ ꯍꯥꯏꯕꯁꯦ ꯃꯤꯌꯥꯝꯗ ꯊꯝꯖꯔꯤ꯫ ꯑꯩꯈꯣꯏꯅ ꯉꯁꯤ ꯑꯆꯝꯕ ꯑꯦꯖꯤꯇꯦꯁꯟ, ꯗꯦꯃꯣꯀ꯭ꯔꯦꯇꯤꯛ ꯑꯣꯏꯕ ꯑꯦꯖꯤꯇꯦꯁꯟ ꯇꯧꯒꯦ ꯍꯥꯏꯕ ꯃꯇꯝꯗꯗꯤ ꯄꯨꯂꯤꯁꯁꯤꯡꯅ ꯄꯥꯔꯃꯤꯠ, ꯄꯥꯔꯃꯤꯠ, ꯄꯥꯔꯃꯤꯠ ꯍꯥꯏꯕ꯫ ꯑꯗꯣ ꯃꯈꯣꯏꯅ ꯀꯥꯞꯄꯤꯕ, ꯃꯈꯣꯏꯅ ꯉꯁꯤꯒꯤ ꯑꯩꯈꯣꯏꯒꯤ ꯌꯨꯅꯥꯏꯇꯦꯗ ꯀꯃꯤꯇꯤ ꯃꯅꯤꯄꯨꯔꯒꯤ ꯁꯦꯀ꯭ꯔꯦꯇꯔꯤ ꯑꯃ ꯌꯥꯎꯅ ꯑꯃꯗꯤ ꯄ꯭ꯔꯦꯁꯀꯤ ꯃꯦꯗꯤꯌꯥꯒꯤ ꯑꯃ ꯌꯥꯎꯅ ꯁꯣꯛꯏꯕꯁꯤꯗꯤ ꯃꯈꯣꯏ ꯄꯥꯔꯃꯤꯠ ꯌꯥꯎꯔꯒ ꯃꯤꯁꯤꯡꯁꯦ ꯁꯣꯛꯏꯕ꯭ꯔꯥ ꯍꯥꯏꯕ, ꯀꯥꯞꯍꯜꯂꯤꯕ꯭ꯔꯥ ꯍꯥꯏꯕ? ꯑꯗꯨꯒꯨꯝꯂꯕ ꯂꯨꯗꯕ ꯂꯤꯆꯠ ꯑꯁꯦ ꯈꯨꯗꯛꯇ ꯍꯟꯗꯣꯛꯄꯤꯌꯨ꯫ ꯂꯨꯗꯕ ꯂꯤꯆꯠꯁꯤꯡꯁꯦ ꯇꯧꯕꯤꯒꯅꯨ꯫ ꯂꯩꯉꯥꯛꯇ ꯂꯩꯔꯤꯕ ꯑꯩꯈꯣꯏꯒꯤ ꯃꯔꯨ ꯑꯣꯏꯕ ꯏꯄꯥ ꯏꯄꯨꯁꯤꯡ ꯍꯥꯏꯕ ꯇꯥꯔꯦ, ꯃꯤꯅꯤꯁꯇꯔꯁꯤꯡꯅ ꯐꯖꯅ ꯈꯟꯅꯕꯤꯔꯒ ꯀꯦꯕꯤꯅꯦꯠ ꯋꯥꯔꯦꯞ ꯂꯧꯔꯒ ꯑꯩꯈꯣꯏꯅ ꯄꯥꯝꯃꯤꯕꯁꯦ ꯏꯔꯝꯗꯝꯒꯤꯗꯃꯛꯇ, ꯏꯔꯩꯆꯥꯒꯤꯗꯃꯛꯇꯅꯤ, ꯉꯝꯈꯩꯒꯤꯗꯃꯛꯇꯅꯤ꯫ ꯑꯩꯈꯣꯏ ꯃꯅꯤꯄꯨꯔ ꯀꯥꯏꯍꯜꯂꯣꯏ ꯍꯥꯏꯕꯅꯤ, ꯃꯅꯤꯄꯨꯔ ꯀꯥꯏꯗꯅꯕ ꯁꯤꯟꯁꯤ ꯍꯥꯏꯕꯅꯤ꯫ ꯃꯁꯤꯗ ꯃꯅꯤꯄꯨꯔ ꯀꯥꯏꯗꯅꯕ ꯁꯤꯟꯕꯁꯤꯗ ꯌꯥꯅꯤꯡꯗꯕ ꯄꯨꯂꯤꯁ ꯑꯣꯏꯒꯦꯔꯥ ꯅꯠꯇ꯭ꯔꯒ ꯂꯩꯉꯥꯛꯀꯤ ꯑꯣꯏꯒꯦꯔꯥ, ꯃꯅꯤꯄꯨꯔ ꯊꯨꯒꯥꯏꯕ ꯄꯥꯝꯕ ꯃꯌꯥꯝ ꯂꯩꯔꯒꯗꯤ ꯃꯗꯨ ꯃꯅꯤꯄꯨꯔ ꯊꯨꯒꯥꯏꯕꯁꯦ ꯂꯩꯉꯥꯛꯅ ꯅꯠꯇ꯭ꯔꯒ ꯄꯨꯂꯤꯁꯅꯅꯤ ꯍꯥꯏꯕꯁꯦ ꯃꯤꯌꯥꯝꯗ ꯂꯥꯎꯊꯣꯛꯄ ꯌꯥꯔꯕ꯭ꯔꯥ ꯍꯥꯏꯕ ꯌꯨꯅꯥꯏꯇꯦꯗ ꯀꯃꯤꯇꯤ ꯃꯅꯤꯄꯨꯔꯒꯤ ꯑꯗꯨꯒꯨꯝꯂꯕ ꯀꯣꯏꯁꯟ ꯑꯃ ꯃꯤꯌꯥꯝꯗ ꯊꯝꯖꯔꯤ꯫